ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯚꯥꯔꯠꯀꯤ ꯃꯥꯌꯣꯛꯇ ꯂꯥꯟ ꯍꯧꯕ, ꯃ꯭ꯌꯥꯟꯃꯥꯔꯗ ꯂꯩꯕ ꯃꯤꯂꯤꯇꯦꯟ ꯑꯣꯔꯒꯅꯥꯏꯖꯦꯁꯟꯁꯤꯡꯒ ꯃꯔꯤ ꯂꯩꯅꯕ ꯑꯃꯗꯤ ꯇ꯭ꯔꯥꯟꯁꯅꯦꯁꯅꯦꯜ ꯀꯣꯟꯁꯄꯤꯔꯦꯁꯤꯒꯤ ꯀꯦꯁꯇ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯐꯥꯈꯤꯕ ꯑꯦꯀ꯭ꯌꯨꯁ ꯃꯣꯏꯔꯥꯡꯊꯦꯝ ꯑꯥꯅꯟꯒꯤ ꯃꯥꯌꯣꯛꯇ ꯆꯠꯊꯔꯤꯕ ꯇ꯭ꯔꯥꯌꯦꯜꯒꯤ ꯐꯤꯕꯝꯗ ꯁꯨꯄ꯭ꯔꯤꯝ ꯀꯣꯔꯠꯅ ꯁꯦꯞꯇꯦꯝꯕꯔ 15ꯗ NIAꯗ ꯄꯥꯎꯈꯨꯝ ꯄꯤꯔꯛꯅꯕ ꯍꯥꯏꯈ꯭ꯔꯦ꯫ ꯑꯦꯀ꯭ꯌꯨꯁ ꯃꯣꯏꯔꯥꯡꯊꯦꯝ ꯑꯥꯅꯟ ꯃ꯭ꯌꯥꯟꯃꯥꯔꯗ ꯂꯩꯕ ꯃꯤꯂꯤꯇꯦꯟ ꯑꯣꯔꯒꯅꯥꯏꯖꯦꯁꯟꯁꯤꯡꯒ ꯃꯔꯤ ꯂꯩꯅꯕ ꯑꯃꯗꯤ ꯂꯩꯕꯥꯛꯀꯤ ꯃꯥꯌꯣꯛꯇ ꯂꯥꯟ ꯍꯧꯕꯒꯤ ꯃꯔꯥꯜꯗ ꯁꯦꯞꯇꯦꯝꯕꯔ 2023ꯗ NIAꯅ ꯐꯥꯈꯤ꯫ ꯖꯁꯇꯤꯁ ꯕꯤꯀ꯭ꯔꯝ ꯅꯥꯊ ꯑꯃꯗꯤ ꯁꯟꯗꯤꯞ ꯃꯦꯍꯇꯥꯒꯤ ꯕꯦꯟꯆꯅ ꯑꯦꯄ꯭ꯔꯤꯜꯗ ꯗꯤꯜꯂꯤ ꯍꯥꯏ ꯀꯣꯔꯠꯅ ꯄꯤꯈꯤꯕ ꯕꯦꯜ ꯄꯦꯇꯤꯁꯟ ꯔꯤꯖꯦꯛ ꯇꯧꯕ ꯑꯣꯔꯗꯔꯕꯨ ꯆꯦꯂꯦꯟꯖ ꯇꯧꯕ ꯑꯦꯀ꯭ꯌꯨꯁ ꯑꯥꯅꯟꯒꯤ ꯄꯦꯇꯤꯁꯟ ꯑꯗꯨꯗ ꯍꯤꯌꯔꯤꯡ ꯇꯧꯈꯤ꯫ ꯃꯣꯏꯔꯥꯡꯊꯦꯝ ꯑꯥꯅꯟꯒꯤ ꯂꯣꯌꯔꯅ ꯀꯣꯔꯠꯇ ꯍꯥꯏꯔꯝꯃꯤ, ꯁꯦꯞꯇꯦꯝꯕꯔ 2023ꯗ ꯃꯍꯥꯛ ꯐꯥꯈꯤ ꯑꯃꯗꯤ ꯋꯥꯍꯪ ꯄꯥꯎꯍꯪꯅꯅꯕ ꯗꯦꯜꯂꯤꯗ ꯄꯨꯈꯤ꯫ ꯃꯗꯨꯗꯒꯤ ꯃꯍꯥꯛꯄꯨ ꯖꯦꯜꯗ ꯊꯝꯂꯛꯂꯤ꯫ ꯃꯍꯥꯛ ꯖꯦꯜꯗ ꯊꯝꯂꯛꯄ ꯆꯍꯤ 2 ꯁꯨꯈ꯭ꯔꯦ꯫ ꯑꯗꯨꯕꯨ ꯍꯧꯖꯤꯛ ꯐꯥꯎꯕ ꯑꯥꯅꯟꯒꯤ ꯃꯊꯛꯇ ꯆꯥꯔꯖ ꯐ꯭ꯔꯦꯝ ꯇꯧꯗ꯭ꯔꯤ꯫ ꯃꯁꯤꯗ ꯁꯨꯄ꯭ꯔꯤꯝ ꯀꯣꯔꯠꯅ ꯕꯦꯜꯒꯤ ꯃꯔꯝꯗ ꯈꯟꯅꯗ꯭ꯔꯤꯉꯩꯗ ꯍꯥꯟꯅ ꯇ꯭ꯔꯥꯌꯦꯜꯒꯤ ꯐꯤꯕꯝ ꯌꯦꯡꯒꯅꯤ, ꯍꯥꯟꯅ ꯇ꯭ꯔꯥꯌꯦꯜꯒꯤ ꯀꯟꯗꯤꯁꯟ ꯀ꯭ꯂꯤꯌꯔ ꯇꯧ ꯍꯥꯏꯈꯤ꯫ ꯗꯤꯜꯂꯤ ꯍꯥꯏ ꯀꯣꯔꯠꯅ ꯃꯃꯥꯡꯗ ꯑꯦꯀ꯭ꯌꯨꯁ ꯃꯣꯏꯔꯥꯡꯊꯦꯝ ꯑꯥꯅꯟꯒꯤ ꯕꯦꯜ ꯄꯦꯇꯤꯁꯟ ꯔꯤꯖꯦꯛ ꯇꯧꯈꯤ꯫ ꯕꯦꯜ ꯄꯦꯇꯤꯁꯟ ꯔꯤꯖꯦꯛ ꯇꯧꯈꯤꯕꯒꯤ ꯒ꯭ꯔꯥꯎꯟꯁꯤꯡꯗꯤ ꯃꯣꯏꯔꯥꯡꯊꯦꯝ ꯑꯥꯅꯟꯒꯤ ꯃꯊꯛꯇ ꯁꯤꯔꯤꯌꯁ ꯑꯣꯏꯕ ꯀ꯭ꯔꯥꯏꯝ, ꯍꯥꯏꯕꯗꯤ ꯂꯩꯕꯥꯛꯀꯤ ꯃꯥꯌꯣꯛꯇ ꯂꯥꯟ ꯍꯧꯏ, ꯑꯗꯨꯒ ꯃꯍꯥꯛ ꯆꯦꯟꯈꯤꯕ ꯌꯥꯏ, ꯂꯣꯏꯅꯅ ꯋꯤꯠꯅꯦꯁꯁꯤꯡꯗ ꯄ꯭ꯔꯦꯁꯔ ꯄꯤꯕ ꯌꯥꯏ꯫ ꯃꯅꯤꯄꯨꯔꯒꯤ ꯇꯪꯗꯨ ꯂꯩꯇꯥꯗ꯭ꯔꯤꯕ ꯐꯤꯕꯝ ꯑꯁꯤꯗ ꯑꯦꯀ꯭ꯌꯨꯁꯕꯨ ꯕꯦꯜ ꯄꯤꯕ ꯂꯣ ꯑꯦꯟ ꯑꯣꯔꯗꯔꯒꯤꯗꯃꯛ ꯗꯦꯟꯖꯔ ꯑꯣꯏꯒꯅꯤ ꯍꯥꯏꯅ ꯀꯣꯔꯠꯅ ꯂꯧꯈꯤ꯫ NIAꯅꯁꯨ ꯑꯥꯔꯒꯨꯃꯦꯟ ꯑꯁꯤ ꯄꯤꯈꯤ, ꯃꯗꯨꯗꯤ ꯑꯦꯀ꯭ꯌꯨꯁꯇ ꯁꯤꯔꯤꯌꯁ ꯑꯣꯏꯕ ꯃꯔꯥꯜ ꯀꯌꯥ ꯂꯩ ꯑꯃꯗꯤ ꯃꯍꯥꯛꯀꯤ ꯃꯥꯌꯣꯛꯇ ꯁꯐꯤꯁꯦꯟ ꯏꯚꯤꯗꯦꯟꯁ ꯂꯩ꯫ ꯁꯦꯞꯇꯦꯝꯕꯔ 2023ꯗ ꯃꯅꯤꯄꯨꯔ ꯄꯨꯂꯤꯁꯅ ꯑꯦꯀ꯭ꯌꯨꯁ ꯑꯥꯅꯟꯕꯨ ꯄꯨꯂꯤꯁ ꯑꯥꯔꯃꯔꯤꯗꯒꯤ ꯂꯨꯠ ꯇꯧꯈꯤꯕ ꯈꯨꯠꯁꯨ ꯈꯨꯠꯂꯥꯏꯁꯤꯡ ꯊꯝꯕꯒꯤ ꯃꯔꯥꯜꯗ ꯐꯥꯈꯤ꯫ ꯀꯣꯟꯅ ꯃꯍꯥꯛꯄꯨ ꯗꯤꯜꯂꯤꯗ ꯄꯨꯗꯨꯅ ꯋꯥꯍꯪ ꯄꯥꯎꯍꯪꯈꯤ꯫ NIAꯅ ꯃꯔꯥꯜ ꯑꯁꯤ ꯁꯤꯔꯤ ꯃꯗꯨꯗꯤ ꯑꯦꯀ꯭ꯌꯨꯁꯅ ꯁ꯭ꯇꯦꯠ ꯑꯁꯤꯒꯤ ꯇꯪꯗꯨ ꯂꯩꯇꯥꯗ꯭ꯔꯕ ꯏꯟꯚꯥꯏꯔꯟꯃꯦꯟꯠꯒꯤ ꯀꯥꯟꯅꯕ ꯂꯧꯗꯨꯅ ꯃ꯭ꯌꯥꯟꯃꯥꯔꯗ ꯂꯩꯕ ꯃꯤꯂꯤꯇꯦꯟ ꯑꯣꯔꯒꯅꯥꯏꯖꯦꯁꯟꯁꯤꯡꯒ ꯀꯣꯟꯇꯦꯛ ꯇꯧꯗꯨꯅ ꯃꯅꯤꯄꯨꯔꯒꯤ ꯀꯥꯡꯂꯨꯞꯀꯤ ꯏꯔꯥꯡꯕꯨ ꯚꯥꯔꯠ ꯁꯔꯀꯥꯔꯒꯤ ꯃꯥꯌꯣꯛꯇ ꯂꯥꯟ ꯍꯧꯅꯕꯒꯤꯗꯃꯛ ꯁꯤꯖꯤꯟꯅꯔꯝꯃꯤ꯫ ꯃꯁꯤꯗ ꯑꯦꯀ꯭ꯌꯨꯁꯀꯤ ꯂꯣꯌꯔꯅ ꯀꯣꯔꯠꯇ ꯍꯥꯏꯔꯝꯃꯤ, ꯇ꯭ꯔꯥꯟꯁꯅꯦꯁꯅꯦꯜ ꯀꯣꯟꯁꯄꯤꯔꯦꯁꯤꯒꯤ ꯃꯔꯥꯜ ꯔꯦꯀꯣꯔꯗꯇ ꯊꯝꯂꯤꯕ ꯏꯚꯤꯗꯦꯟꯁꯁꯤꯡ ꯑꯁꯤꯅ ꯄ꯭ꯔꯨꯐ ꯇꯧꯗꯦ꯫ ꯑꯦꯀ꯭ꯌꯨꯁꯀꯤ ꯂꯣꯌꯔꯅ ꯃꯁꯤꯁꯨ ꯍꯥꯏꯔꯝꯃꯤ, ꯀꯦꯁ ꯑꯁꯤꯗ ꯑꯇꯣꯞꯄ ꯑꯦꯀ꯭ꯌꯨꯁꯁꯤꯡ ꯍꯥꯟꯅ ꯕꯦꯜ ꯐꯪꯅꯈ꯭ꯔꯦ, ꯑꯗꯨꯒ ꯑꯥꯅꯟꯕꯨ ꯑꯟꯅꯦꯁꯦꯁꯔꯤꯂꯤ ꯖꯦꯜꯗ ꯊꯝꯂꯤ꯫ ꯆꯥꯔꯖ ꯁꯤꯠ ꯐꯥꯏꯜ ꯇꯧꯈ꯭ꯔꯦ, ꯑꯗꯨꯕꯨ ꯍꯧꯖꯤꯛ ꯐꯥꯎꯕ ꯃꯍꯥꯛꯀꯤ ꯆꯥꯔꯖ ꯐ꯭ꯔꯦꯝ ꯇꯧꯗ꯭ꯔꯤ꯫ ꯃꯁꯤꯗ ꯀꯣꯔꯠꯅ ꯍꯥꯏꯈꯤ, ꯑꯇꯣꯞꯄ ꯑꯦꯀ꯭ꯌꯨꯁꯁꯤꯡ ꯕꯦꯜ ꯐꯪꯅꯈ꯭ꯔꯦ ꯍꯥꯏꯕ ꯋꯥꯐꯝ ꯑꯁꯤꯗ ꯑꯥꯅꯟꯕꯨ ꯕꯦꯜ ꯄꯤꯕꯒꯤ ꯕꯦꯖ ꯑꯣꯏꯕ ꯌꯥꯔꯣꯏ, ꯃꯍꯥꯛꯀꯤ ꯔꯣꯜ ꯇꯣꯉꯥꯜꯂꯤ꯫ ꯕꯦꯟꯁꯅ ꯀꯦꯁ ꯑꯁꯤꯒꯤ ꯁ꯭ꯇꯦꯇꯁ ꯈꯪꯅꯅꯕ ꯅꯣꯇꯤꯁ ꯏꯁꯨ ꯇꯧ ꯍꯥꯏꯈꯤ, ꯑꯗꯨꯒ ꯀꯦꯁ ꯑꯁꯤꯒꯤ ꯍꯤꯌꯔꯤꯡ ꯍꯞꯇꯥ 4ꯒꯤ ꯃꯇꯨꯡꯗ ꯐꯤꯛꯁ ꯇꯧꯈꯤ꯫ ꯍꯧꯖꯤꯛ ꯁꯨꯄ꯭ꯔꯤꯝ ꯀꯣꯔꯠꯀꯤ ꯏꯟꯁꯇ꯭ꯔꯛꯁꯟꯒꯤ ꯃꯇꯨꯡꯗ ꯇ꯭ꯔꯥꯌꯦꯜꯒꯤ ꯐꯤꯕꯝꯗ NIAꯒꯤ ꯄꯥꯎꯈꯨꯝ ꯀꯦꯁ ꯑꯁꯤꯗ ꯃꯔꯨ ꯑꯣꯏꯒꯅꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ ꯊꯥꯒꯠꯆꯔꯤ꯫